ꯑꯍꯥꯟꯕꯗ ꯃꯔꯨꯑꯣꯏꯕ ꯄꯥꯎ꯫ ꯁꯦꯟꯁꯁ ꯇꯧꯗ꯭ꯔꯤꯉꯩꯗ NRC ꯍꯥꯟꯅ ꯇꯧꯅꯕ ꯍꯥꯎꯁꯅ ꯔꯤꯖꯣꯂꯨꯁꯟ ꯂꯧꯔꯒ ꯁꯦꯟꯇꯔꯗ ꯇꯛꯅꯕꯗ ꯄꯥꯡꯒꯜ ꯑꯣꯏꯅꯕ ꯇꯧꯁꯤ ꯍꯥꯏꯅ ꯊꯥꯡꯒꯠꯄꯗ ꯔꯨꯂꯤꯡꯒꯤ MLA ꯑꯃꯠꯇꯅ ꯇꯥꯕꯤꯈꯤꯗꯦ ꯍꯥꯏꯅ ꯈꯨꯟꯗ꯭ꯔꯥꯛꯄꯝ ꯀꯦꯟꯗ꯭ꯔꯒꯤ MLA ꯊꯣꯛꯆꯣꯝ ꯂꯣꯀꯦꯁꯣꯔꯅ ꯍꯥꯏꯈ꯭ꯔꯦ꯫ ꯈꯨꯔꯨꯝꯖꯔꯤ꯫ ISTV Manipuri ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ 2026-27ꯀꯤ ꯑꯦꯁꯦꯝꯕ꯭ꯂꯤ ꯐꯨꯜ ꯕꯖꯦꯠ ꯃꯤꯐꯝꯒꯤ ꯑꯦꯄ꯭ꯔꯣꯄ꯭ꯔꯤꯌꯦꯁꯟ ꯕꯤꯜ ꯈꯟꯅꯕꯗ ꯁꯦꯟꯁꯁ ꯇꯧꯗ꯭ꯔꯤꯉꯩꯗ NRC ꯍꯥꯟꯅ ꯇꯧꯅꯕ ꯍꯥꯎꯁꯅ ꯔꯤꯖꯣꯂꯨꯁꯟ ꯂꯧꯔꯒ ꯁꯦꯟꯇꯔꯗ ꯇꯛꯅꯕꯗ ꯄꯥꯡꯒꯜ ꯑꯣꯏꯅꯕ ꯇꯧꯁꯤ ꯍꯥꯏꯅ ꯊꯥꯡꯒꯠꯄꯗ ꯔꯨꯂꯤꯡꯒꯤ MLA ꯑꯃꯠꯇꯅ ꯇꯥꯕꯤꯈꯤꯗꯦ ꯍꯥꯏꯅ ꯈꯨꯟꯗ꯭ꯔꯥꯛꯄꯝ ꯀꯦꯟꯗ꯭ꯔꯒꯤ MLA ꯊꯣꯛꯆꯣꯝ ꯂꯣꯀꯦꯁꯣꯔꯅ ꯁꯒꯣꯜꯃꯥꯡ ꯃꯜꯇꯤꯄꯔꯄꯁ ꯀꯝꯃ꯭ꯌꯨꯅꯤꯇꯤ ꯍꯣꯜꯗ ꯄꯥꯡꯊꯣꯛꯈꯤꯕ ꯃꯅꯤꯄꯨꯔ ꯑꯣꯜ ꯑꯦꯖ ꯄꯦꯟꯁꯟ ꯁ꯭ꯀꯤꯝꯒꯤ ꯀꯥꯔꯗ ꯌꯦꯟꯊꯣꯛꯄꯒꯤ ꯊꯧꯔꯝꯗ ꯍꯥꯏꯈ꯭ꯔꯦ꯫ ꯗꯤꯁꯇ꯭ꯔꯤꯛ ꯁꯣꯁꯤꯌꯦꯜ ꯋꯦꯜꯐꯤꯌꯔ ꯑꯣꯐꯤꯁ ꯏꯝꯐꯥꯜ ꯏꯁ꯭ꯠꯅ ꯁꯤꯟꯕ ꯊꯧꯔꯝ ꯑꯗꯨꯗ ꯈꯨꯟꯗ꯭ꯔꯥꯛꯄꯝ ꯀꯦꯟꯗ꯭ꯔꯒꯤ ꯆꯍꯤ 60 ꯁꯨꯔꯕ ꯑꯍꯜ 525ꯗ ꯀꯥꯔꯗ ꯌꯦꯟꯊꯣꯛꯈꯤ꯫ ꯊꯧꯔꯝ ꯑꯗꯨꯗ ꯂꯣꯀꯦꯁꯣꯔꯅ ꯃꯈꯥ ꯇꯥꯈꯤꯕꯗ, ꯑꯦꯁꯦꯝꯕ꯭ꯂꯤꯅꯁꯨ ꯍꯥꯟꯅ ꯑꯅꯤꯔꯛ ꯋꯥꯔꯦꯞ ꯂꯧꯈꯤꯕ ꯂꯩꯔꯕꯅꯤꯅ ꯁꯦꯟꯇꯔꯗ ꯇꯛꯁꯤꯟꯕꯗ ꯄꯥꯡꯒꯜ ꯑꯣꯏꯅꯅꯕ ꯋꯥꯔꯦꯞ ꯂꯧꯁꯤ ꯍꯥꯏꯅ ꯍꯥꯏꯕꯗ ꯀꯅꯥꯅꯁꯨ ꯇꯥꯕꯤꯈꯤꯗꯦ꯫ ꯋꯥꯐꯝ ꯑꯗꯨꯒꯤ ꯃꯇꯥꯡꯗ CSOꯁꯤꯡꯅꯁꯨ ꯇꯨꯃꯤꯟꯅ ꯂꯩꯅꯈꯤ꯫ ꯈꯨꯟꯗ꯭ꯔꯥꯛꯄꯝ ꯀꯦꯟꯗ꯭ꯔꯒꯤ ꯇꯣꯉꯥꯟ ꯇꯣꯉꯥꯟꯕ ꯆꯥꯎꯈꯠ ꯊꯧꯔꯥꯡ ꯄꯥꯏꯈꯠꯄꯈꯛ ꯅꯠꯇꯅ ꯂꯩꯄꯥꯛꯀꯤ ꯏꯁꯨ ꯀꯌꯥꯗꯁꯨ ꯆꯤꯊꯗꯕ ꯌꯥꯎꯔꯛꯂꯤ꯫ ꯚꯣꯠ ꯃꯌꯥꯗ ꯚꯣꯠ ꯂꯦꯞꯅꯕ ꯊꯣꯔꯛꯄꯁꯤꯡꯅ ꯃꯤꯌꯥꯝꯒꯤ ꯀꯔꯤ ꯇꯧꯕ ꯄꯥꯝꯕꯒꯤ ꯊꯣꯔꯛꯄꯅꯣ? ꯂꯣꯀꯦꯁꯣꯔꯅ ꯀꯔꯤ ꯇꯧꯔꯝꯗꯕ, ꯀꯔꯤ ꯊꯤꯟꯗꯨꯅ ꯇꯥꯛꯂꯛꯄ ꯌꯥꯒꯅꯤ? ꯀꯝꯃ꯭ꯌꯨꯅꯤꯇꯤ ꯍꯣꯜ ꯁꯥꯗꯨꯅ, ꯀ꯭ꯂꯕ ꯁꯥꯗꯨꯅ, ꯁ꯭ꯀꯨꯜ ꯁꯥꯗꯨꯅ ꯂꯩ, ꯑꯇꯩ ꯇꯧꯗꯦ ꯍꯥꯏꯅ ꯆꯩꯕ ꯌꯥꯎꯔꯤꯕꯁꯤ MLAꯅꯤ ꯍꯥꯏꯗꯨꯅ ꯅꯨꯄꯤ ꯑꯉꯥꯡꯗ ꯀꯣꯛ ꯊꯥꯗꯗꯨꯅ ꯂꯩꯕ ꯄꯥꯝꯂꯤꯕ꯭ꯔꯥ? ꯈꯨꯟꯗ꯭ꯔꯥꯛꯄꯝ ꯀꯦꯟꯗ꯭ꯔꯒꯤ ꯂꯩꯔꯛ ꯈꯨꯗꯤꯡꯃꯛ RCC ꯑꯣꯏꯔꯒꯅꯤ꯫ ꯏꯝꯐꯥꯜ ꯁꯥꯏꯈꯨꯜ ꯂꯝꯕꯤ ꯂꯨꯄꯥ ꯀ꯭ꯔꯣꯔ 20 ꯆꯪꯅ ꯁꯦꯝꯂꯒꯅꯤ꯫ ꯗꯤꯕ꯭ꯂꯞꯃꯦꯟꯠꯇ ꯇꯧꯕ ꯌꯥꯕ ꯇꯧꯒꯅꯤ꯫ ꯆꯩꯅꯤꯡꯕꯁꯤꯡ ꯁꯥꯃꯨ ꯃꯅꯤꯡꯗ ꯍꯨꯏꯅ ꯈꯣꯡꯕꯒꯨꯝ ꯈꯣꯡꯖꯔꯁꯅꯨ ꯍꯥꯏꯅ ꯃꯍꯥꯛꯅ ꯃꯈꯥ ꯇꯥꯈꯤ꯫ ꯌꯦꯂꯣꯡꯃꯤ ꯃꯌꯥꯝꯁꯦ ꯃꯌꯨꯝꯗ ꯍꯟꯖꯤꯟꯕ ꯂꯩꯇ꯭ꯔꯤꯕ ꯀꯨꯀꯤ ꯑꯣꯏꯔꯣ, ꯃꯩꯇꯩ ꯑꯣꯏꯔꯣ, ꯅꯥꯒꯥ ꯑꯣꯏꯔꯣ ꯃꯌꯥꯝꯁꯦ ꯃꯥꯒꯤ ꯃꯥꯒꯤ ꯃꯌꯨꯝꯗ ꯍꯟꯖꯤꯜꯍꯜꯂꯕ ꯃꯇꯨꯡꯗ NRC ꯆꯠꯍꯜꯂꯤ, ꯆꯨꯝꯅ ꯆꯠꯍꯜꯂꯁꯤ꯫ ꯑꯗꯨꯒ ꯁꯦꯟꯁꯁꯁꯨ ꯇꯧꯕ ꯃꯇꯝꯗ ꯑꯩꯈꯣꯏ ꯏꯃꯥ ꯂꯩꯄꯥꯛꯁꯦ ꯌꯦꯜꯍꯧꯃꯤ ꯑꯃꯒ ꯑꯃꯒ ꯃꯤꯁꯀꯝꯃꯨꯅꯤꯀꯦꯁꯟ ꯊꯣꯛꯏꯗꯨ ꯊꯣꯛꯑꯔꯣꯏ꯫ ꯃꯁꯤ ꯇꯧꯅꯅꯕ ꯒꯚꯔꯟꯃꯦꯟꯠ ꯏꯟꯗꯤꯌꯥꯅ ꯇꯧꯒꯗꯕ ꯊꯕꯛꯅꯤꯅ ꯁꯔꯀꯥꯔꯁꯤꯗ ꯑꯩꯈꯣꯏ ꯐꯨꯜ ꯄꯥꯋꯔ ꯄꯤꯁꯟꯁꯤ꯫ ꯑꯣꯅꯔꯦꯕꯜ ꯆꯤꯐ ꯃꯤꯅꯤꯁꯇꯔꯒꯤ ꯄꯥꯋꯔ, ꯑꯣꯅꯔꯦꯕꯜ ꯍꯣꯝ ꯃꯤꯅꯤꯁꯇꯔ ꯇꯥꯃꯣ ꯒꯣꯕꯤꯟꯗꯥꯁ ꯄꯥꯋꯔ ꯑꯅꯤꯃꯛꯇꯤ ꯄꯤꯁꯟꯁꯤ꯫ ꯍꯥꯎꯁꯇ ꯄꯥꯁ ꯇꯧꯅꯅꯕ ꯔꯤꯖꯣꯂꯨꯁꯟ ꯂꯧꯁꯤ ꯍꯥꯏꯕ ꯃꯇꯝꯗꯗꯤ ꯑꯣꯜ ꯑꯣꯅꯔꯦꯕꯜ ꯃꯦꯝꯕꯔꯁ ꯄꯨꯝꯅꯃꯛꯅ ꯑꯩꯅ ꯉꯥꯡꯕꯗ ꯆꯨꯝꯃꯤ ꯇꯧꯁꯤ ꯍꯥꯏꯕ ꯃꯤ ꯑꯃꯠꯇ ꯊꯣꯛꯈꯤꯗꯦꯕ꯫ ꯑꯗꯨ ꯑꯣꯏꯔꯒꯁꯨ ꯀꯦꯟꯗ꯭ꯔꯗꯒꯤ ꯀꯥꯔꯛꯄ, ꯀꯦꯟꯗ꯭ꯔꯗꯒꯤ ꯔꯤꯄ꯭ꯔꯖꯦꯟꯇꯦꯇꯤꯚ ꯊꯥꯔꯤꯕ ꯁ꯭ꯔꯤ ꯂꯣꯀꯦꯁꯣꯔꯅꯗꯤ ꯂꯩꯄꯥꯛꯀꯤꯗꯃꯛꯇꯗꯤ ꯑꯒꯁ ꯍꯥꯎꯁꯇ ꯇꯧꯔꯝꯃꯤ ꯍꯥꯏꯗꯨꯃꯗꯤ ꯔꯦꯀꯣꯔꯗ ꯂꯩꯍꯧꯔꯦꯕ꯫ NRC ꯇꯧꯗꯅ ꯁꯦꯟꯁꯁ ꯇꯧꯕ ꯌꯥꯔꯣꯏ ꯍꯥꯏꯅ ꯃꯤꯌꯥꯝꯒꯤ ꯑꯣꯏꯕ ꯃꯥꯁ ꯔꯦꯂꯤ ꯆꯠꯊꯈ꯭ꯔꯦ꯫ ꯖꯤꯔꯤ ꯌꯨꯅꯥꯏꯇꯦꯗ ꯀꯃꯤꯇꯤ, JUCꯅ ꯁꯤꯟꯗꯨꯅ ꯖꯤꯔꯤꯕꯥꯝ ꯗꯤꯁꯇ꯭ꯔꯤꯛꯇ ꯄꯥꯡꯊꯣꯛꯈꯤꯕ ꯃꯥꯁ ꯔꯦꯂꯤ ꯑꯗꯨꯗ ꯇꯣꯉꯥꯟ ꯇꯣꯉꯥꯟꯕ ꯖꯤꯔꯤꯕꯥꯝꯒꯤ ꯃꯐꯝ ꯀꯌꯥꯗ ꯂꯩꯕ ꯌꯦꯜꯍꯧꯃꯤ ꯀꯌꯥꯅ ꯃꯥꯁ ꯔꯦꯂꯤ ꯑꯗꯨꯗ ꯁꯔꯨꯛ ꯌꯥꯈꯤ꯫ No NRC, no census, long live Manipur, ꯃꯅꯤꯄꯨꯔꯒꯤ ꯁꯛꯇꯝ ꯀꯥꯏꯕ ꯌꯥꯔꯣꯏ, IDPꯁꯤꯡꯅ ꯃꯌꯨꯝ ꯍꯟꯖꯤꯟꯗ꯭ꯔꯤ ꯐꯥꯎꯕ ꯁꯦꯟꯁꯁ ꯇꯧꯕ ꯌꯥꯔꯣꯏ ꯍꯥꯏꯅ ꯈꯣꯜꯂꯥꯎ ꯀꯌꯥꯁꯨ ꯂꯥꯎꯈꯤ꯫ ꯃꯅꯤꯄꯨꯔꯗ ꯁꯦꯟꯁꯁ ꯇꯧꯗ꯭ꯔꯤꯉꯩꯗ NRC ꯍꯥꯟꯅ ꯇꯧꯕꯤꯌꯨ, IDPꯁꯤꯡꯅ ꯃꯌꯨꯝꯗ ꯍꯟꯖꯤꯟꯗ꯭ꯔꯤ ꯐꯥꯎꯕ ꯁꯦꯟꯁꯁ ꯇꯧꯕ ꯌꯥꯔꯣꯏ ꯍꯥꯏꯕ ꯋꯥꯈꯜꯂꯣꯟꯗ ꯃꯥꯁ ꯔꯦꯂꯤ ꯑꯁꯤ ꯆꯠꯈꯤꯕꯅꯤ꯫ ꯏꯟꯗꯤꯌꯥꯒꯤ ꯄ꯭ꯔꯥꯏꯝ ꯃꯤꯅꯤꯁꯇꯔꯗ ꯃꯦꯃꯣꯔꯦꯟꯗꯝ ꯑꯃ ꯖꯤꯔꯤꯕꯥꯝ DCꯒꯤ ꯈꯨꯠꯊꯥꯡꯗ ꯄꯤꯁꯤꯟꯈ꯭ꯔꯦ꯫ ꯃꯦꯃꯣꯔꯦꯟꯗꯝ ꯑꯗꯨꯗ NRC ꯇꯧꯗꯨꯅ ꯁꯦꯟꯁꯁ ꯇꯧꯕ ꯌꯥꯔꯣꯏ ꯍꯥꯏꯕ ꯑꯀꯟꯕ ꯋꯥꯐꯝꯁꯤꯡ ꯆꯦꯔꯣꯜ ꯑꯗꯨꯗ ꯊꯝꯈꯤ ꯍꯥꯏꯅ JUCꯒꯤ ꯆꯦꯌꯔꯃꯦꯟ ꯃꯨꯇꯨꯝ ꯃꯩꯄꯥꯛꯁꯅꯥ ꯃꯉꯥꯡꯅ ꯐꯣꯡꯗꯣꯛꯈꯤ꯫ ꯂꯧꯖꯔꯤꯕ ꯋꯥꯔꯦꯞ ꯑꯁꯤ ꯃꯅꯤꯄꯨꯔꯗ ꯁꯦꯟꯁꯁ ꯇꯧꯗ꯭ꯔꯤꯉꯩꯗ NRC ꯍꯥꯟꯅ ꯇꯧꯕꯤꯌꯨ, ꯑꯗꯨꯒ IDPꯁꯤꯡꯅ ꯃꯌꯨꯝꯗ ꯍꯟꯖꯤꯟꯗ꯭ꯔꯤꯉꯩꯗ ꯁꯦꯟꯁꯁ ꯇꯧꯕ ꯌꯥꯔꯣꯏ꯫ ꯑꯁꯤꯒꯨꯝꯕ ꯌꯥꯝꯅ ꯃꯔꯨ ꯑꯣꯏꯕ ꯑꯩꯈꯣꯏꯒꯤ ꯌꯦꯜꯍꯧꯃꯤꯁꯤꯡ ꯑꯁꯤ ꯃꯨꯠꯄ ꯌꯥꯕꯒꯤ ꯐꯤꯕꯝ ꯑꯁꯤꯗ ꯂꯩꯕ ꯃꯇꯝꯗ ꯖꯤꯔꯤꯗ ꯂꯩꯔꯤꯕ ꯑꯣꯔꯒꯅꯥꯏꯖꯦꯁꯟ, ꯖꯤꯔꯤꯗ ꯂꯩꯔꯤꯕ ꯄ꯭ꯔꯖꯥꯁꯤꯡꯅ ꯇꯨꯃꯤꯟꯅ ꯂꯩꯊꯣꯛꯄ ꯌꯥꯗꯕꯗꯒꯤ ꯃꯅꯤꯄꯨꯔ ꯒꯣꯔꯃꯦꯟꯒꯤ ꯋꯥꯔꯦꯞꯄꯨ ꯁꯦꯟꯇ꯭ꯔꯦꯜ ꯒꯣꯔꯃꯦꯟꯅ ꯊꯧꯑꯣꯏꯗꯕꯗꯒꯤ ꯑꯩꯈꯣꯏ ꯇꯨꯃꯤꯟꯅ ꯂꯩꯕ ꯌꯥꯗꯕꯅ ꯑꯁꯤꯒꯨꯝꯕ ꯈꯣꯡꯆꯠ ꯑꯁꯤ ꯁꯤꯟꯖꯕꯅꯤ꯫ ꯑꯗꯨꯅ ꯑꯩꯈꯣꯏ ꯉꯁꯤꯃꯛ ꯑꯩꯈꯣꯏꯅ ꯔꯦꯂꯤ ꯑꯁꯤꯗ ꯑꯩꯈꯣꯏ ꯋꯥꯔꯦꯞ ꯂꯧꯖꯔꯦ꯫ ꯉꯁꯤꯒꯤ ꯃꯤꯐꯝ ꯑꯁꯤꯗ ꯑꯃꯨꯛ ꯋꯥꯔꯦꯞ ꯂꯧꯖꯔꯦ꯫ ꯍꯌꯦꯡ ꯑꯁꯤ DCꯒꯤ ꯈꯨꯠꯊꯥꯡꯗ, ꯖꯤꯔꯤꯕꯥꯝ DCꯒꯤ ꯈꯨꯠꯊꯥꯡꯗ ꯏꯟꯗꯤꯌꯥꯒꯤ ꯄ꯭ꯔꯥꯏꯝ ꯃꯤꯅꯤꯁꯇꯔꯗ ꯃꯦꯃꯣꯔꯦꯟꯗꯝ ꯑꯃ ꯑꯩꯈꯣꯏ ꯁꯕꯃꯤꯠ ꯇꯧꯖꯒꯅꯤ꯫ ꯃꯗꯨꯗꯁꯨ NRC ꯇꯧꯗ꯭ꯔꯤꯉꯩꯗ ꯁꯦꯟꯁꯁ ꯇꯧꯕ ꯁꯨꯡꯌꯥ ꯌꯥꯔꯣꯏ ꯍꯥꯏꯕ ꯑꯀꯟꯕ ꯋꯥꯔꯦꯞ ꯑꯁꯤ ꯂꯧꯖꯒꯅꯤ꯫ No NRC, no census, no settlement of IDPs, no census ꯍꯥꯏꯕꯁꯤꯗ ꯃꯤꯌꯥꯝꯒꯤ ꯋꯥꯀꯠ ꯃꯤꯐꯝ ꯑꯃ ꯉꯁꯤ ꯀꯨꯝꯕꯤ ꯀꯩꯊꯦꯜꯗ ꯄꯥꯡꯊꯣꯛꯈ꯭ꯔꯦ꯫ ꯀꯨꯝꯕꯤ ꯀꯦꯟꯗ꯭ꯔ ꯌꯨꯊ ꯐ꯭ꯔꯟꯠꯅ Campaign for Just and Fair Delimitation, JFDꯅ ꯃꯅꯤꯄꯨꯔ ꯃꯤꯌꯥꯝꯅꯒ ꯂꯣꯏꯅꯅ ꯃꯤꯇꯣꯞ ꯈꯟꯗꯣꯛꯇ꯭ꯔꯕꯗꯤ NRC ꯇꯧꯕ ꯌꯥꯔꯣꯏ ꯍꯥꯏꯕꯒꯤ ꯈꯣꯡꯖꯪꯕꯨ ꯁꯧꯒꯠꯇꯨꯅ ꯆꯪꯁꯤꯟꯈꯤꯕ ꯈꯣꯡꯖꯪ ꯑꯗꯨꯗ ꯇꯣꯉꯥꯟ ꯇꯣꯉꯥꯟꯕ CSO ꯀ꯭ꯂꯕꯁꯤꯡ, ꯃꯩꯔꯥ ꯄꯥꯏꯕꯤꯁꯤꯡ ꯑꯃꯗꯤ ꯁ꯭ꯀꯨꯜ ꯃꯍꯩꯔꯣꯏ ꯀꯌꯥꯁꯨ ꯌꯥꯎꯈꯤꯕ ꯑꯗꯨꯗ ꯅꯨꯡꯊꯤꯜꯒꯤ ꯄꯥꯎꯆꯦ ꯋꯥꯌꯦꯜ ꯀꯥꯇꯤꯒꯤ ꯑꯦꯗꯤꯇꯔ ꯍꯦꯃꯟꯇ ꯀꯨꯃꯥꯔ ꯅꯤꯉꯣꯝꯕꯝ, ꯑꯦꯗꯚꯣꯀꯦꯠ ꯔꯕꯤ ꯈꯥꯟ, ꯁꯣꯁꯤꯌꯦꯜ ꯑꯦꯛꯇꯤꯚꯤꯁ M ꯃꯦꯘꯆꯟꯗ꯭ꯔꯅ NRC ꯇꯧꯗꯅ ꯁꯦꯟꯁꯁ ꯇꯧꯈ꯭ꯔꯕꯗꯤ ꯌꯦꯜꯍꯧꯉꯩꯗꯒꯤ ꯂꯩꯃꯤꯟꯅꯔꯛꯂꯤꯕ ꯖꯥꯇꯤ ꯐꯨꯔꯨꯞ ꯀꯌꯥꯁꯤꯡ ꯑꯁꯤꯅ ꯑꯣꯏꯔꯛꯀꯗꯕ ꯐꯤꯕꯝ ꯑꯃꯗꯤ ꯃꯤꯇꯣꯞꯁꯤꯡꯅ ꯄꯣꯂꯤꯇꯤꯀꯦꯜ ꯄꯥꯋꯔ ꯅꯣꯡꯃꯗꯤ ꯁꯨꯡꯁꯣꯏ ꯁꯣꯏꯗꯅ ꯄꯥꯏꯁꯤꯟꯈ꯭ꯔꯒꯅꯤ꯫ ꯑꯗꯨꯅ ꯑꯩꯈꯣꯏ ꯌꯦꯜꯍꯧꯃꯤ ꯃꯨꯊꯠꯅꯕ ꯊꯕꯛ ꯂꯩꯉꯥꯛꯅ ꯄꯥꯏꯈꯠꯂꯛꯂꯕꯅꯤꯅ ꯑꯩꯈꯣꯏ ꯁꯤꯕ ꯌꯥꯗꯦ, ꯃꯁꯤꯒꯤꯗꯃꯛ ꯆꯞ ꯆꯥꯅ ꯊꯦꯡꯅꯃꯤꯟꯅꯁꯤ ꯍꯥꯏꯔꯗꯨꯅ ꯑꯩꯈꯣꯏꯒꯤ ꯃꯤꯌꯥꯝꯅ ꯁꯦꯟꯁꯁ ꯇꯧꯕꯒꯤ ꯇ꯭ꯔꯦꯅꯤꯡ ꯇꯧꯕ ꯂꯝꯗꯝꯁꯤꯒꯤ ꯃꯤꯌꯥꯝꯅ ꯊꯤꯡꯕ ꯌꯥꯎꯅ ꯅꯝꯐꯨꯗ ꯁꯦꯟꯁꯁ ꯇꯧꯕ ꯂꯥꯛꯄ ꯑꯣꯐꯤꯁꯤꯌꯦꯜꯁꯤꯡ ꯊꯤꯡꯅꯅꯕ ꯑꯃꯠꯇ ꯑꯣꯏꯅ ꯇꯧꯕ ꯃꯊꯧ ꯇꯥꯏ ꯍꯥꯏꯕꯅꯆꯤꯡꯕꯁꯤꯡ ꯐꯣꯡꯗꯣꯛꯅꯈꯤ꯫ 2027ꯒꯤ ꯏꯟꯗꯤꯌꯥ ꯒꯣꯔꯃꯦꯟꯅ ꯄꯥꯡꯊꯣꯔꯛꯀꯗꯧꯔꯤꯕ ꯃꯤꯔꯦꯞ ꯃꯤꯈꯜ ꯑꯁꯤꯗ ꯀꯔꯤꯒꯨꯝꯕ IDPꯁꯤꯕꯨ ꯔꯤꯁꯦꯇꯜꯃꯦꯟ ꯇꯧꯍꯟꯗꯕ ꯇꯥꯔꯒꯗꯤ ꯁꯣꯁꯤꯌꯦꯜ ꯕꯣꯏꯀꯣꯠ ꯇꯧꯒꯅꯤ ꯍꯥꯏꯗꯨꯅ ꯀꯨꯝꯕꯤ ꯀꯦꯟꯗ꯭ꯔ ꯌꯨꯊ ꯐ꯭ꯔꯟꯠꯅ ꯗꯥꯏꯇ ꯂꯧꯖꯔꯦ꯫ ꯃꯅꯥ ꯄꯪꯂꯕ, ꯃꯃꯤꯠ ꯇꯥꯡꯂꯕ, ꯇꯥꯕꯤꯅꯕ ꯂꯩꯇ꯭ꯔꯕ ꯉꯁꯤꯒꯤ ꯋꯥꯌꯦꯜ ꯃꯄꯨꯁꯤꯡ, ꯑꯗꯨꯒꯨꯝꯕ ꯄ꯭ꯔꯖꯥ ꯑꯩꯈꯣꯏ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟ, ꯀ꯭ꯂꯕ ꯑꯃꯗꯤ ꯃꯩꯔꯥ ꯄꯥꯏꯕꯤ ꯑꯩꯈꯣꯏ ꯄꯨꯟꯅ ꯑꯃꯠꯇ ꯑꯣꯏꯕꯒꯤ ꯂꯤꯡꯖꯦꯜ ꯑꯃꯒ ꯂꯣꯏꯅꯅ ꯑꯩꯈꯣꯏ ꯑꯁꯤꯒꯨꯝꯂꯕ ꯃꯇꯤꯛ ꯆꯥꯗꯕ ꯋꯥꯌꯦꯜ ꯃꯄꯨꯁꯤꯡ ꯃꯈꯣꯏ ꯃꯈꯣꯏꯒꯤ ꯆꯧꯀ꯭ꯔꯤꯗꯒꯤ ꯊꯥꯡ ꯊꯝꯃꯤꯟꯅꯕ ꯍꯥꯏꯕꯁꯦ ꯑꯩꯈꯣꯏ ꯄꯨꯟꯅ ꯋꯥꯔꯦꯞ ꯂꯧꯃꯤꯟꯅꯔꯦ꯫ ꯉꯁꯤꯒꯤ ꯋꯥꯀꯠ ꯃꯤꯐꯝꯗ ꯃꯤꯌꯥꯝꯅ ꯑꯃꯠꯇ ꯑꯣꯏꯅ ꯂꯧꯈꯤꯕ ꯋꯥꯔꯦꯞꯁꯤꯡ ꯀꯨꯝꯕꯤ ꯀꯦꯟꯗ꯭ꯔ ꯌꯨꯊ ꯐ꯭ꯔꯟꯠꯀꯤ ꯄ꯭ꯔꯁꯤꯗꯦꯟꯠ PH ꯙꯅꯕꯤꯔꯅ ꯃꯤꯌꯥꯝꯗ ꯂꯥꯎꯊꯣꯛꯂꯗꯨꯅ ꯀꯨꯝꯕꯤ ꯀꯦꯟꯗ꯭ꯔ ꯌꯨꯊ ꯐ꯭ꯔꯟꯠꯅ IDPꯁꯤꯡ ꯃꯌꯨꯝꯗ ꯍꯟꯖꯤꯟꯗꯅ ꯁꯦꯟꯁꯁ ꯇꯧꯔꯕꯗꯤ ꯀꯨꯝꯕꯤ ꯀꯦꯟꯗ꯭ꯔ ꯌꯨꯊ ꯐ꯭ꯔꯟꯠꯅ ꯁꯨꯁꯥꯏꯗ ꯇꯧꯕꯒꯤ ꯈꯣꯡꯖꯪ ꯆꯪꯁꯤꯟꯕ, ꯀꯨꯝꯕꯤ ꯑꯁꯤꯒꯤ ꯃꯅꯨꯡꯗ ꯂꯩꯕ IDPꯁꯤꯡ ꯃꯁꯥ ꯃꯁꯥꯒꯤ ꯃꯌꯨꯝ ꯃꯌꯨꯝꯗ ꯍꯟꯖꯤꯟꯍꯟꯗ꯭ꯔꯤꯕ ꯐꯥꯎꯕ ꯁꯦꯟꯁꯁ ꯇꯧꯕ ꯌꯥꯗꯅꯕ ꯃꯅꯥ ꯄꯪꯂꯕ, ꯃꯃꯤꯠ ꯎꯗ꯭ꯔꯕ ꯉꯁꯤꯒꯤ ꯂꯩꯉꯥꯛ ꯃꯄꯨ ꯑꯁꯤ ꯂꯝꯗꯝꯁꯤꯗ ꯂꯩꯔꯤꯕ CSOs ꯂꯨꯞꯁꯤꯡꯅ ꯑꯃꯠꯇ ꯑꯣꯏꯕꯒꯤ ꯂꯤꯡꯖꯦꯜꯗ ꯃꯈꯣꯏ ꯃꯈꯣꯏꯒꯤ ꯆꯧꯀ꯭ꯔꯤꯗꯒꯤ ꯊꯥꯡꯊꯕ ꯍꯥꯏꯕꯅꯆꯤꯡꯕ ꯋꯥꯔꯦꯞꯁꯤꯡ ꯂꯧꯈꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯑꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grip. ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯕ꯭ꯔꯦꯛꯀꯤ ꯃꯇꯨꯡ ꯑꯃꯨꯛꯀ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯁꯣꯁꯤꯌꯦꯜ ꯗꯤꯕꯂꯞꯃꯦꯟꯠ ꯑꯣꯔꯒꯅꯥꯏꯖꯦꯁꯟ ꯀꯔꯝꯅ ꯁꯤꯟꯗꯨꯅ ꯍꯟꯗꯛ ꯍꯥꯏꯗꯣꯛꯈꯤꯕ ꯑꯦꯛꯖꯥꯃꯤꯅꯦꯁꯟꯗ 15ꯁꯨꯕꯗ ꯃꯥꯏ ꯄꯥꯛꯂꯕ ꯃꯍꯩꯔꯣꯏꯁꯤꯡ ꯑꯣꯛꯄꯒꯤ ꯊꯧꯔꯝ ꯀꯔꯥꯝ ꯂꯥꯏ ꯍꯔꯥꯎꯕꯨꯡ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯂꯥꯏꯔꯤꯛ ꯍꯩꯕ ꯈꯛ ꯅꯠꯇꯅ ꯂꯥꯏꯁꯨꯁꯨ ꯈꯪꯕ ꯃꯁꯤꯡ ꯌꯥꯝꯂꯀꯥꯟꯗ ꯂꯩꯀꯥꯏ ꯑꯗꯨ ꯆꯥꯎꯈꯠꯀꯅꯤ ꯍꯥꯏꯅ MLA ꯀꯔꯥꯝ ꯁ꯭ꯌꯥꯝꯅ ꯍꯥꯏꯈ꯭ꯔꯦ꯫ ꯊꯧꯔꯝ ꯑꯗꯨꯗ ꯀ꯭ꯂꯥꯁ 10, 12 ꯃꯍꯩꯔꯣꯏꯁꯤꯡ 30 ꯑꯃꯗꯤ ꯁꯥꯟꯅ ꯈꯣꯠꯅꯕꯗ ꯃꯥꯏ ꯄꯥꯛꯂꯕꯁꯤꯡꯕꯨ ꯄꯨꯛꯅꯤꯡ ꯊꯧꯒꯠꯇꯨꯅ ꯑꯆꯝꯕ ꯈꯨꯗꯣꯜ ꯇꯝꯈꯤ꯫ ꯊꯧꯔꯝꯒ ꯃꯔꯤ ꯂꯩꯅꯅ MLA ꯀꯔꯥꯝ ꯁ꯭ꯌꯥꯝꯅ ꯍꯥꯏꯈꯤꯕꯗ, ꯂꯥꯏꯔꯤꯛ ꯍꯩꯕ ꯍꯥꯏꯕ ꯑꯁꯤꯁꯨ ꯃꯔꯨ ꯑꯣꯏ, ꯑꯗꯨꯕꯨ ꯂꯥꯏꯔꯤꯛ ꯅꯤꯡꯊꯤꯖꯅ ꯍꯩꯔꯕ ꯃꯤꯁꯛ ꯑꯃ ꯑꯣꯏꯔꯒ ꯃꯖꯥꯇꯤꯒꯤ ꯈꯟꯕ, ꯂꯩꯀꯥꯏꯒꯤ ꯃꯈꯥ ꯊꯥꯕꯁꯤꯡ ꯀꯔꯝꯅ ꯑꯐꯕ ꯂꯝꯕꯤꯗ ꯆꯠꯍꯟꯒꯅꯤ꯫ ꯂꯩꯀꯥꯏ ꯑꯗꯨꯒꯤ ꯆꯥꯎꯈꯠꯅꯕꯒꯤ ꯋꯥꯈꯜꯂꯣꯟ ꯄꯨꯊꯣꯛꯂꯒ ꯂꯩꯀꯥꯏ ꯑꯗꯨꯒꯤ ꯊꯕꯛ ꯊꯧꯔꯝꯁꯤꯡ ꯌꯥꯎꯗꯕ ꯑꯣꯏꯔꯒꯗꯤ ꯂꯩꯀꯥꯏ ꯑꯗꯨ ꯆꯥꯎꯈꯠꯄꯗ ꯃꯍꯥꯛꯀꯤ ꯊꯧꯗꯥꯡ ꯈꯪꯗꯕ ꯑꯣꯏꯒꯅꯤ꯫ ꯂꯥꯏꯔꯤꯛ ꯑꯗꯨꯒ ꯂꯣꯏꯅꯅ ꯂꯥꯏꯁꯨꯁꯨ ꯈꯪꯕ ꯃꯤꯁꯛ ꯑꯗꯨꯅꯗꯤ ꯃꯈꯥ ꯇꯥꯕꯁꯤꯡꯅ ꯀꯔꯤ ꯇꯧꯕ ꯌꯥꯏ, ꯂꯩꯀꯥꯏꯒꯤ ꯑꯣꯏꯕ ꯊꯕꯛ ꯊꯧꯔꯝꯗ ꯃꯥꯌꯣꯡ ꯌꯥꯗꯨꯅ ꯃꯉꯣꯟꯗ ꯂꯩꯔꯤꯕ ꯂꯧꯁꯤꯡ ꯁꯤꯖꯤꯟꯅꯗꯨꯅ ꯂꯩꯀꯥꯏ ꯆꯥꯎꯈꯠꯄꯗ ꯃꯇꯦꯡ ꯄꯥꯡꯕ ꯑꯣꯏꯒꯅꯤ꯫ ꯂꯩꯀꯥꯏ ꯑꯗꯨꯗ ꯆꯥꯎꯈꯠꯄꯒꯤ ꯃꯤꯡꯗ ꯏꯟꯐ꯭ꯔꯥꯁ꯭ꯇ꯭ꯔꯛꯆꯔ ꯐꯅ ꯑꯐꯕ ꯁꯦꯝꯂꯒꯁꯨ ꯍꯧꯒꯠꯂꯛꯂꯤꯕ ꯅꯍꯥꯁꯤꯡꯅ ꯅꯤꯁꯥꯅ ꯊꯨꯝꯍꯠꯂꯕ ꯀꯥꯡꯈꯣꯡ ꯆꯥꯏꯕꯒ ꯄꯥꯡꯈꯛ ꯑꯣꯏꯔꯕ ꯂꯩꯀꯥꯏ ꯑꯗꯨ ꯆꯥꯎꯈꯠꯄ ꯂꯩꯀꯥꯏ ꯀꯧꯕ ꯌꯥꯔꯣꯏ꯫ ꯂꯩꯀꯥꯏ ꯑꯃ ꯆꯥꯎꯈꯠꯍꯟꯁꯤ ꯍꯥꯏꯔꯕꯗꯤ ꯂꯥꯏꯔꯤꯛ ꯍꯩꯕ ꯑꯗꯨꯒ ꯂꯣꯏꯅꯅ ꯂꯥꯏꯁꯨꯁꯨ ꯈꯪꯕ ꯃꯤꯑꯣꯏ, ꯈꯨꯟꯅꯥꯏꯒꯤ ꯈꯜꯂꯒ ꯌꯥꯏꯐꯅꯅꯕ ꯊꯕꯛ ꯇꯧꯕ ꯃꯤꯁꯛ ꯃꯁꯤꯡ ꯍꯦꯟꯒꯠꯂꯕ ꯃꯇꯝꯗ ꯂꯩꯀꯥꯏ ꯑꯗꯨ ꯆꯥꯎꯈꯠꯂꯛꯀꯅꯤ ꯍꯥꯏꯈꯤ꯫ ꯂꯩꯀꯥꯏꯗꯨꯗ ꯆꯥꯎꯈꯠꯄ ꯃꯤ, ꯆꯥꯎꯈꯠꯄꯒꯤ ꯋꯥꯈꯜꯂꯣꯟ ꯈꯪꯕ, ꯁꯤꯚꯤꯛ ꯁꯦꯟꯁ ꯂꯩꯕ, ꯂꯥꯏꯁꯨ ꯈꯪꯕ, ꯍ꯭ꯌꯨꯃꯦꯅꯤꯇꯤꯒꯤ ꯑꯣꯏꯕ ꯋꯥꯈꯜꯂꯣꯟ ꯂꯩꯕ, ꯑꯃꯒ ꯑꯃꯒ ꯀꯣꯑꯣꯄꯔꯦꯁꯟ ꯄꯤꯅꯕ ꯂꯩꯀꯥꯏ ꯑꯃ ꯑꯣꯏꯇꯥꯔꯒꯗꯤ ꯂꯩꯀꯥꯏꯗꯨ ꯆꯥꯎꯈꯠꯄ ꯂꯩꯀꯥꯏ ꯑꯣꯏꯒꯅꯦꯕ꯫ ꯑꯩꯒꯤ ꯂꯩꯀꯥꯏꯁꯦ ꯑꯗꯨꯒꯨꯝꯕ ꯈ꯭ꯋꯥꯏꯗꯒꯤ ꯆꯥꯎꯈꯠꯄ ꯂꯩꯀꯥꯏ ꯑꯃ ꯑꯣꯏꯅꯅꯕ ꯍꯣꯠꯅꯕ ꯀꯥꯟꯗ ꯂꯩꯀꯥꯏꯒꯤ ꯅꯍꯥꯔꯣꯜ, ꯏꯃꯥ ꯏꯕꯦꯜ, ꯀ꯭ꯂꯕ, ꯑꯦꯅꯤ ꯑꯣꯔꯒꯅꯥꯏꯖꯦꯁꯟ ꯑꯩꯈꯣꯏ ꯀꯣꯑꯣꯄꯔꯦꯁꯟ ꯄꯤꯅꯕ ꯗꯔꯀꯥꯔ ꯂꯩ꯫ ꯍꯤꯟꯗꯨ ꯂꯥꯏꯅꯤꯡ ꯆꯠꯄꯁꯤꯡꯒꯤ ꯂꯥꯏꯊꯧ ꯀꯨꯝꯍꯩ ꯑꯃ ꯑꯣꯏꯔꯤꯕ ꯖꯨꯂꯣꯟ ꯉꯔꯥꯡꯗꯒꯤ ꯍꯧꯈ꯭ꯔꯦ꯫ ꯖꯨꯂꯣꯟ ꯀꯨꯝꯍꯩꯅ ꯂꯥꯛꯄꯗ ꯃꯅꯤꯄꯨꯔꯗ ꯂꯩꯔꯤꯕ ꯍꯤꯟꯗꯨ ꯂꯥꯏꯅꯤꯡ ꯆꯠꯄꯁꯤꯡꯅꯁꯨ ꯊꯧꯔꯝ ꯑꯁꯤ ꯄꯥꯛ ꯁꯟꯅ ꯄꯥꯡꯊꯣꯛꯅꯔꯤ꯫ ꯃꯁꯤꯒꯤ ꯁꯔꯨꯛ ꯑꯃ ꯑꯣꯏꯅ ꯈꯨꯌꯥꯊꯣꯡ ꯄꯣꯂꯦꯝ ꯂꯩꯀꯥꯏꯗ ꯂꯩꯕ ꯐꯨꯔꯥꯏꯂꯥꯠꯄꯝ ꯗꯥꯃꯨꯗꯣꯔ ꯁꯔꯃꯒꯤ ꯃꯥꯟꯗꯣꯞꯇ ꯂꯩꯕ ꯑꯁꯤꯒꯤ ꯃꯤꯑꯣꯏ ꯀꯌꯥꯅ ꯁꯔꯨꯛ ꯌꯥꯗꯨꯅ ꯄꯥꯡꯊꯣꯛꯈ꯭ꯔꯦ꯫ ꯖꯨꯂꯣꯟꯒꯤ ꯊꯧꯔꯝ ꯑꯁꯤ ꯁꯔꯕꯅꯥ ꯊꯥꯒꯤ ꯃꯣꯟꯁꯨꯟ ꯁꯤꯖꯟ ꯑꯃꯁꯨ ꯑꯣꯏꯔꯤꯕ ꯖꯨꯂꯥꯏ ꯑꯃꯗꯤ ꯑꯣꯒꯁ ꯊꯥꯒꯤ ꯃꯅꯨꯡꯗ ꯄꯥꯡꯊꯣꯛꯄ ꯊꯧꯔꯝ ꯑꯃꯅꯤ꯫ ꯃꯁꯤꯗ ꯍꯤꯟꯗꯨ ꯂꯥꯏꯅꯤꯡ ꯆꯠꯆꯔꯤꯕꯁꯤꯡꯅ ꯔꯥꯙꯥ ꯀ꯭ꯔꯤꯁꯅ ꯑꯅꯤꯒꯤ ꯃꯇꯤꯛ ꯃꯌꯥꯏ ꯑꯃꯗꯤ ꯃꯈꯣꯏ ꯑꯅꯤꯒꯤ ꯅꯨꯡꯁꯤ ꯅꯨꯡꯉꯣꯟꯒꯤ ꯋꯥꯔꯤ ꯀꯌꯥꯕꯨ ꯁꯩꯊꯥꯗꯨꯅ ꯏꯁꯩ ꯁꯛꯄ, ꯃꯈꯣꯏ ꯑꯅꯤꯒꯤ ꯃꯨꯔꯇꯤꯗ ꯂꯩꯁꯨ ꯀꯠꯇꯨꯅ ꯂꯥꯏꯅꯤꯡ ꯂꯥꯏꯁꯣꯟꯒꯤ ꯏꯁꯩ ꯂꯣꯏꯅꯅ ꯌꯥꯏꯐ ꯊꯧꯖꯥꯜ ꯅꯤꯖꯕꯅ ꯃꯄꯨꯡ ꯑꯣꯏꯕ ꯊꯧꯔꯝ ꯑꯃꯅꯤ ꯍꯥꯏꯔꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯁꯦꯟꯁꯁ ꯇꯧꯗ꯭ꯔꯤꯉꯩꯗ NRC ꯍꯥꯟꯅ ꯇꯧꯅꯕ ꯍꯥꯎꯁꯅ ꯔꯤꯖꯣꯂꯨꯁꯟ ꯂꯧꯔꯒ ꯁꯦꯟꯇꯔꯗ ꯇꯛꯅꯕꯗ ꯄꯥꯡꯒꯜ ꯑꯣꯏꯅꯕ ꯇꯧꯁꯤ ꯍꯥꯏꯅ ꯊꯥꯡꯒꯠꯄꯗ ꯔꯨꯂꯤꯡꯒꯤ MLA ꯑꯃꯠꯇꯅ ꯇꯥꯕꯤꯈꯤꯗꯦ ꯍꯥꯏꯅ ꯈꯨꯟꯗ꯭ꯔꯥꯛꯄꯝ ꯀꯦꯟꯗ꯭ꯔꯒꯤ MLA Thokchom ꯂꯣꯀꯦꯁꯣꯔꯅ ꯍꯥꯏꯈ꯭ꯔꯦ꯫ ꯍꯧꯖꯤꯛ ꯐꯥꯎꯕꯒꯤ ꯑꯣꯏꯅ ISTVꯅ ꯄꯤꯖꯕ ꯃꯅꯤꯄꯨꯔ ꯄꯥꯎ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯝꯂꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫